ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ. ꯉꯁꯤꯁꯨ ꯃꯌꯥꯝꯒꯤꯗꯃꯛꯇ ꯑꯩꯒꯤ ꯁꯕꯁꯀ꯭ꯔꯥꯏꯕꯔꯁꯤꯡꯒꯤ ꯃꯔꯛꯇꯒꯤ ꯊꯥꯕꯤꯔꯛꯄ ꯑꯁꯦꯡꯕ ꯋꯥꯔꯤ ꯑꯃꯈꯛ ꯄꯨꯗꯨꯅ ꯂꯥꯛꯆꯔꯤ. ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ, ꯁꯕꯁꯀ꯭ꯔꯥꯏꯕ ꯇꯧꯕꯤꯌꯨ. ꯑꯗꯨꯗꯤ ꯃꯌꯥꯝ ꯋꯥꯔꯤ ꯑꯁꯤ ꯍꯧꯖꯔꯒꯦ. ꯃꯌꯥꯝ ꯄꯨꯟꯅ ꯇꯥꯃꯤꯟꯅꯔꯁꯤ. ꯋꯥꯔꯤ ꯑꯁꯤ ꯏꯁꯥꯗ ꯊꯣꯛꯈꯤꯕ ꯑꯁꯦꯡꯕ ꯋꯥꯔꯤ ꯑꯃꯈꯛꯅꯤ. ꯑꯗꯨꯕꯨ ꯋꯥꯔꯤꯁꯤ ꯁꯝꯅ ꯍꯥꯞꯆꯔꯒꯦ, ꯁꯥꯡꯅ ꯍꯥꯞꯆꯔꯔꯣꯏ. ꯑꯩꯁꯦ ꯃꯩꯇꯩ ꯅꯠꯇꯦ, ꯃꯤꯛꯁꯅꯤ. ꯑꯗꯨꯕꯨ ꯃꯌꯥꯝ ꯑꯁꯦꯡꯕ ꯃꯤꯡ ꯂꯩꯐꯝꯗꯤ ꯃꯌꯥꯝꯗ ꯍꯥꯞꯆꯔꯔꯣꯏ. ꯑꯩꯒꯤ ꯃꯤꯡꯁꯦ ꯄꯨꯄꯨꯅ ꯌꯥꯝꯅ ꯅꯨꯡꯁꯤꯅ ꯊꯣꯟꯕꯤ. ꯅꯨꯄꯤ ꯏꯇꯣꯝꯇ ꯄꯣꯛꯑꯦ. ꯑꯗꯨꯒ ꯏꯅꯥꯎꯅꯨꯄꯥ 2 ꯂꯩ. ꯑꯩꯅ ꯑꯍꯟꯅꯤ. ꯑꯩꯈꯣꯏꯅ ꯄꯣꯛꯄꯗꯒꯤ ꯑꯩꯒꯤ ꯏꯕꯣꯛꯁꯦ ꯌꯥꯝꯅ ꯐꯠꯇꯦ. ꯅꯣꯡꯃ ꯑꯩꯈꯣꯏ ꯕꯕꯥꯗꯣ ꯊꯕꯛ ꯆꯠꯀꯦ ꯇꯧꯏ. ꯑꯗꯨ ꯅꯨꯃꯤꯠꯁꯦ ꯑꯩꯈꯣꯏ ꯑꯍꯨꯝꯃꯛ ꯌꯥꯝꯅ ꯀꯞꯄꯦ. ꯑꯩꯈꯣꯏ ꯃꯃꯥꯅ ꯕꯕꯥꯗ ꯍꯥꯏ, "ꯃꯣꯏ ꯃꯄꯥ, ꯉꯁꯤꯗꯤ ꯊꯕꯛ ꯆꯠꯂꯨꯔꯅꯨ. ꯑꯩꯒꯤ ꯃꯪꯗꯣ ꯌꯥꯝꯅ ꯅꯨꯡꯉꯥꯏꯔꯝꯗꯦꯅ." ꯑꯗꯨꯒ ꯃꯌꯥꯝ ꯃꯃꯥꯒꯤ ꯃꯪꯁꯦ ꯍꯥꯟꯅꯗꯒꯤ ꯍꯧꯅꯁꯨ ꯌꯥꯝꯅ ꯆꯨꯝꯃꯦ. ꯑꯗꯨꯒꯤ ꯕꯕꯥꯁꯨ ꯍꯣꯏ ꯍꯥꯏꯅ ꯌꯥꯏ. ꯊꯕꯛꯇꯣ ꯆꯠꯂꯔꯣꯏꯅ ꯂꯩ. ꯉꯥꯏꯍꯥꯛ ꯂꯩꯔꯒ ꯕꯕꯥꯒ ꯌꯥꯝꯅ ꯂꯨꯅ ꯇꯤꯟꯅꯕ ꯕꯕꯥꯒꯤ ꯀ꯭ꯂꯣꯁ ꯐ꯭ꯔꯦꯟ ꯑꯃ ꯂꯥꯛꯑꯦ. ꯑꯗꯨꯒ ꯕꯕꯥꯗ ꯊꯕꯛ ꯆꯠꯅꯕ ꯍꯧꯋꯦ. ꯕꯕꯥꯗꯣ ꯑꯍꯥꯟꯕꯗ ꯌꯥꯈꯤꯗꯕꯅꯦ. ꯃꯥꯒꯤ ꯐ꯭ꯔꯦꯟꯗꯨꯅ ꯅꯝꯐꯨꯗ ꯄꯨꯔꯒ ꯆꯠꯈ꯭ꯔꯦ. ꯅꯨꯡꯊꯤꯟꯒꯤ ꯄꯨꯡ 4:30 ꯑꯗꯨꯋꯥꯏ ꯇꯥꯔꯛꯄꯗ ꯕꯕꯥꯗꯣ ꯂꯩꯇ꯭ꯔꯦꯅ ꯄꯥꯎ ꯇꯥꯔꯛꯑꯦ. ꯑꯩꯈꯣꯏ ꯃꯃꯥꯗꯤ ꯕꯕꯥꯒꯤ ꯄꯥꯎꯗꯣ ꯇꯥꯕꯗ ꯕꯕꯥꯒꯤ ꯃꯅꯥꯛꯇ ꯀꯟꯅ ꯆꯦꯟꯈ꯭ꯔꯦ. ꯑꯩꯈꯣꯏꯗꯤ ꯃꯇꯝꯗꯣ ꯒ꯭ꯌꯥꯟꯁꯨ ꯐꯖꯅ ꯇꯥꯗ꯭ꯔꯤ. ꯕꯕꯥ ꯂꯩꯈꯤꯗ꯭ꯔꯕ ꯃꯇꯨꯡ ꯅꯣꯡꯉꯥꯟꯕꯒ ꯏꯕꯣꯛꯅ ꯏꯃꯥꯕꯨ ꯑꯗꯨꯃꯛ ꯇꯥꯟꯊꯣꯛꯈ꯭ꯔꯦ. ꯑꯗꯨꯒ ꯏꯕꯣꯛꯇꯨꯅ ꯑꯩꯕꯨꯅ ꯂꯝ ꯑꯃꯗ ꯌꯣꯟꯕꯤꯔꯝꯃꯦ. ꯑꯗꯨꯒ ꯏꯅꯥꯎꯅꯨꯄꯥ 2ꯗꯨꯅ ꯑꯣꯔꯐꯥꯟꯗ ꯂꯩꯍꯟꯈ꯭ꯔꯦ. ꯏꯕꯣꯛꯁꯦ ꯌꯥꯝꯅ ꯐꯠꯇꯦ. ꯑꯩꯅ ꯆꯍꯤ 3ꯅꯤ ꯃꯤꯒꯤꯗ ꯂꯩꯔꯤꯕꯁꯦ. ꯌꯥꯝꯅ ꯋꯥꯅ ꯍꯤꯡꯉꯛꯑꯦ. ꯃꯐꯝꯗꯨꯗ ꯑꯉꯥꯡ ꯃꯌꯥꯝꯁꯤꯡꯁꯨ ꯌꯥꯝꯅ ꯂꯩꯔꯝꯃꯦ. ꯑꯩꯒꯨꯝꯕ ꯑꯉꯥꯡ ꯃꯌꯥꯝ ꯂꯩꯔꯝꯃꯦ. ꯏꯃꯥꯟꯅꯕꯤꯁꯤꯡꯁꯨ ꯌꯥꯝꯅ ꯅꯨꯡꯁꯤ. ꯃꯣꯏꯁꯨ ꯃꯃꯥ ꯃꯄꯥ ꯂꯩꯇꯕꯅ ꯑꯌꯥꯝꯕ ꯑꯣꯏ. ꯑꯩꯅ ꯃꯐꯝ ꯑꯗꯨꯗ ꯂꯩꯔꯤꯉꯩ ꯃꯇꯝꯗ ꯑꯩ ꯀꯌꯥꯔꯛ ꯍꯟꯅ ꯁꯨꯁꯥꯏꯗ ꯇꯧꯒꯦ ꯍꯥꯏꯅ ꯇꯧꯔꯝꯃꯦ. ꯃꯇꯝ ꯑꯗꯨꯗ ꯑꯩ ꯌꯥꯝꯅ ꯂꯨꯅ ꯇꯤꯟꯅꯕ, ꯌꯥꯝꯅ ꯅꯨꯡꯁꯤꯕ ꯏꯃꯥꯟꯅꯕꯤ ꯑꯃ ꯂꯩ. ꯃꯥꯁꯨ ꯑꯩꯒꯤ ꯏꯇꯧꯗꯣ ꯃꯥꯅ ꯈꯪꯉꯦ. ꯃꯥꯅ ꯑꯗꯨꯃꯥꯏꯅ ꯇꯧꯅꯣ ꯍꯥꯏꯅ ꯑꯩꯕꯨ ꯊꯦꯝꯖꯤꯟꯕꯤ. ꯌꯥꯝꯅ ꯅꯨꯡꯁꯤ. ꯆꯥꯅꯕ ꯊꯛꯅꯕꯁꯨ ꯀꯌꯥ ꯄꯤꯕꯤꯗꯦ. ꯌꯥꯝꯅ ꯋꯥꯅ ꯍꯤꯡꯉꯛꯑꯦ. ꯑꯩꯈꯣꯏꯁꯦ ꯂꯟꯁꯀꯨꯝꯕꯁꯨ ꯆꯥꯗꯦ. ꯕ꯭ꯔꯦꯛꯐꯥꯁ ꯆꯥꯔꯒ ꯁ꯭ꯀꯨꯜ ꯑꯗꯨꯝ ꯆꯠꯂꯦ. ꯑꯉꯥꯡ ꯑꯣꯏꯔꯤꯕꯅꯤꯅ ꯆꯥꯅꯤꯡꯕꯁꯨ ꯐꯥꯎꯕꯅꯤꯅ ꯍꯨꯔꯥꯜꯂꯒꯁꯨ ꯆꯥꯕ ꯌꯥꯎꯔꯝꯃꯦ. ꯃꯇꯝ ꯑꯗꯨꯗꯗꯤ ꯐꯕ ꯐꯠꯇꯕ ꯈꯪꯗꯕꯅꯤꯅ ꯑꯩꯈꯣꯏꯅꯒ ꯍꯨꯔꯥꯜꯂꯗꯤ ꯎ ꯃꯣꯔꯣꯛꯇꯨꯅ ꯑꯩꯈꯣꯏ ꯃꯌꯥꯝꯒꯤ ꯆꯤꯟꯗꯒ ꯇꯩꯗꯣꯏꯅꯦ. ꯃꯣꯏ ꯐꯠꯇꯦ ꯍꯥꯏꯔꯁꯨ ꯑꯃꯔꯣꯝꯗ ꯃꯣꯏꯅ ꯑꯩꯈꯣꯏꯕꯨ ꯌꯣꯛꯄꯤ ꯊꯥꯛꯄꯤꯔꯤꯕꯅꯤ. ꯑꯗꯨꯅ ꯑꯃꯨꯛꯁꯨ ꯅꯨꯡꯁꯤ. ꯃꯣꯏꯅ ꯍꯥꯏꯕ ꯈꯨꯗꯤꯡꯃꯛꯇꯣ ꯐꯕ ꯐꯠꯇꯕ ꯈꯟꯗꯅ ꯑꯗꯨꯝ ꯐꯅꯕ ꯍꯥꯏꯕꯅꯦꯅ ꯑꯗꯨꯝ ꯂꯧꯋꯦ. ꯃꯐꯝꯗꯣ ꯅꯨꯄꯤ ꯑꯩꯈꯣꯏ ꯈꯛꯇꯅꯤ ꯂꯩꯔꯤꯕꯁꯦ. ꯃꯐꯝ ꯑꯁꯦ ꯀꯨꯀꯤꯒꯤ ꯈꯨꯟ ꯃꯐꯝ ꯑꯃꯅꯦ. ꯁꯤꯁꯨ ꯅꯨꯄꯥ ꯂꯩꯇꯕꯅꯤꯅ ꯑꯩꯅ ꯑꯗꯨꯝ ꯑꯌꯥꯝꯕ ꯅꯨꯄꯥꯒꯤ ꯊꯕꯛ ꯇꯧꯔꯛꯑꯦ. ꯑꯗꯣ ꯑꯩꯁꯦ ꯀꯌꯥꯁꯨ ꯇꯟꯗꯦ. ꯁꯥꯁꯤꯡꯁꯨ ꯑꯌꯥꯝꯕ ꯑꯩꯅ ꯂꯣꯏꯅꯩ. ꯌꯥꯝꯅ ꯅꯨꯡꯁꯤ. ꯃꯇꯝꯗꯣ ꯑꯃꯨꯛ ꯍꯟꯅ ꯍꯜꯂꯛꯑꯔꯣꯏ. ꯃꯇꯝꯅ ꯑꯁꯨꯝ ꯆꯠꯈꯤꯕꯅ ꯑꯩꯁꯨ ꯀ꯭ꯂꯥꯁ 8 ꯐꯥꯎ ꯂꯥꯏꯔꯤꯛ ꯇꯝꯃꯦ ꯒꯚꯔꯟꯃꯦꯟꯠ ꯁ꯭ꯀꯨꯜꯗꯒꯤ. ꯑꯗꯨꯗꯒꯤ ꯑꯟꯇꯤꯅ ꯑꯩꯕꯨ ꯂꯧꯕ ꯂꯥꯛꯑꯦ. ꯃꯗꯨ ꯎꯕꯗ ꯑꯩ ꯌꯥꯝ ꯍꯔꯥꯎꯈꯤ, ꯑꯩꯕꯨ ꯂꯧꯕ ꯂꯥꯛꯑꯦꯅ. ꯑꯗꯨꯕꯨ ꯑꯩꯕꯨ ꯌꯦꯡꯕꯤꯔꯤꯕ ꯃꯤꯁꯤꯡꯅꯗꯤ ꯌꯥꯔꯝꯗꯦ, ꯆꯠꯍꯜꯂꯣꯏꯅ ꯑꯗꯨꯝ ꯍꯥꯏ. ꯑꯩꯒꯤ ꯑꯟꯇꯤꯅ ꯃꯣꯏꯗ ꯍꯥꯏ, "ꯅꯣꯏꯅ ꯊꯕꯛ ꯄꯤꯕ ꯈꯨꯗꯤꯡ ꯑꯩ ꯇꯧꯖꯒꯦ, ꯑꯗꯨꯒ ꯏꯅꯥꯎꯅꯨꯄꯤꯗꯣ ꯄꯤꯔꯛꯑꯣꯅ" ꯍꯥꯏ. ꯃꯁꯤꯗꯒꯤ ꯃꯣꯏꯁꯨ ꯑꯗꯨꯝ ꯌꯥꯈꯤ. ꯑꯩ ꯑꯟꯇꯤꯅ ꯍꯥꯏꯕ ꯊꯥ 2ꯒꯨꯝꯕꯗꯤ ꯊꯕꯛ ꯇꯧꯍꯜꯂꯦ. ꯑꯗꯨꯒ ꯑꯩ ꯆꯠꯄ ꯌꯥꯔꯦꯅ ꯍꯥꯏꯔꯛꯑꯦ. ꯑꯩꯗꯤ ꯌꯥꯝꯅ ꯍꯔꯥꯎꯈꯤ ꯌꯨꯝ ꯆꯠꯂꯅꯤꯅ. ꯑꯗꯣ ꯏꯃꯥꯟꯅꯕꯤ ꯃꯌꯥꯝꯒꯤ ꯈꯜꯂꯒ ꯑꯃꯨꯛ ꯌꯥꯝ ꯅꯨꯡꯉꯥꯏꯈꯤꯗꯦ. ꯑꯩꯒꯤ ꯑꯟꯇꯤꯅ ꯂꯨꯄꯥ 500 ꯄꯤꯔꯛꯑꯦ ꯃꯣꯏꯗ ꯑꯆꯥꯄꯣꯠ ꯆꯥꯅꯕꯅ. ꯃꯗꯣ ꯑꯩꯈꯣꯏ ꯏꯃꯥꯟꯅꯕꯤꯁꯤꯡ ꯄꯨꯟꯅ ꯆꯥꯃꯤꯟꯅꯔꯒ ꯑꯩꯁꯨ ꯌꯨꯝꯗ ꯆꯠꯅꯕ ꯇꯧꯔꯦ. ꯑꯩꯅ ꯆꯠꯈꯤꯕꯗꯣ ꯅꯨꯡꯉꯥꯏꯇꯕꯒꯤ ꯏꯃꯥꯟꯅꯕꯤ ꯃꯌꯥꯝ ꯀꯞꯄꯒ ꯍꯥꯏ, "ꯅꯪ ꯑꯃꯨꯛ ꯍꯟꯅ ꯂꯥꯛꯈꯣꯀꯣꯅ." ꯑꯩꯁꯨ ꯍꯣꯏ ꯍꯣꯏꯅ ꯑꯗꯨꯝ ꯂꯣꯏꯁꯜꯂꯦ. ꯑꯩꯈꯣꯏ ꯌꯦꯡꯕꯤꯕ ꯃꯄꯨꯅꯗꯤ ꯗ꯭ꯔꯦꯁ ꯀꯩꯀꯥ ꯂꯧꯅꯨ ꯍꯥꯏ. ꯑꯗꯣ ꯑꯩꯁꯨ ꯑꯉꯥꯡꯒ ꯑꯣꯏꯕꯅꯤꯅ ꯈꯔ ꯑꯗꯨꯝ ꯂꯣꯟꯅ ꯕꯦꯛ ꯑꯃꯗ ꯍꯥꯞꯄꯦ. ꯗ꯭ꯔꯦꯁ ꯈꯔꯅ ꯏꯃꯥꯟꯅꯕꯤ ꯃꯌꯥꯝꯗ ꯄꯤꯔꯝꯃꯦ. ꯄꯨꯄꯨꯒꯤ ꯕ꯭ꯂꯦꯁꯤꯡ ꯂꯧꯕ ꯂꯥꯛꯑꯦ. ꯃꯐꯝꯗꯨꯗ ꯑꯩꯈꯣꯏ ꯃꯃꯥꯁꯨ ꯂꯩꯔꯝꯃꯦ. ꯃꯌꯥꯝ ꯑꯩ ꯌꯥꯝꯅ ꯀꯞꯈꯤ. ꯃꯃꯥꯒ ꯑꯩꯒ ꯌꯥꯝꯅ ꯅꯧꯅ ꯀꯥꯏꯅꯈꯤꯕꯒꯤ ꯃꯃꯥꯕꯨ ꯎꯕ ꯃꯇꯝꯗ ꯌꯥꯝꯅ ꯀꯞꯈꯤ. ꯏꯅꯥꯎꯅꯨꯄꯥ 2ꯁꯨ ꯂꯩꯔꯝꯃꯦ. ꯑꯩ ꯑꯃꯨꯛ ꯏꯝꯐꯥꯜꯗ ꯂꯥꯏꯔꯤꯛ ꯇꯝꯕ ꯆꯠꯂꯦ.
2017ꯗ ꯑꯩ ꯐꯥꯏꯅꯦꯜ ꯑꯦꯛꯖꯥꯝ ꯇꯥꯔꯝꯃꯦ 10ꯒꯤ ꯁꯦꯀꯦꯟꯗ ꯂꯥꯛꯑꯦ ꯑꯩꯈꯣꯏ ꯑꯟꯇꯤ ꯑꯃꯅ ꯂꯧꯕ ꯂꯥꯛꯑꯦ ꯑꯗꯨꯒ ꯑꯩꯕꯨ ꯂꯥꯏꯔꯤꯛ ꯇꯝꯕ ꯌꯥꯔꯔꯣꯏ ꯌꯨꯝꯗ ꯊꯕꯛ ꯁꯨꯅꯕ ꯃꯤ ꯂꯩꯇꯦ ꯍꯥꯏꯅ ꯑꯩꯕꯨ ꯄꯨꯔꯒ ꯑꯃꯨꯛ ꯂꯥꯛꯑꯦ ꯃꯣꯏꯁꯦ ꯑꯩꯅ ꯏꯃꯥ ꯎꯅꯔꯗꯤ ꯌꯥꯝꯅ ꯁꯥꯎꯋꯦ ꯑꯩꯅ ꯏꯃꯥꯒꯕꯨ ꯎꯅꯔꯕ ꯏꯕꯣꯛꯈꯣꯏꯅꯁꯨ ꯌꯥꯝꯅ ꯁꯥꯎꯋꯦ ꯀꯔꯤꯒꯤꯅꯣ ꯍꯥꯏꯕꯗꯤ ꯏꯃꯥꯁꯦ ꯃꯣꯏꯅ ꯄꯥꯝꯗꯕꯒꯤꯅꯦ 2018 2019ꯗ ꯃꯣꯏꯗ ꯂꯩ ꯑꯗꯨꯒ 2020ꯗ ꯑꯩ ꯏꯝꯐꯥꯜꯗ ꯑꯃꯨꯛ ꯆꯠꯂꯦ 2020ꯗꯒꯤ ꯑꯩ ꯃꯣꯏꯗ ꯆꯠꯇ꯭ꯔꯦ ꯐꯦꯃꯤꯂꯤꯒꯤ ꯄ꯭ꯔꯣꯕ꯭ꯂꯦꯝ ꯑꯃ ꯂꯩꯕꯗꯒꯤ ꯑꯩ ꯃꯩꯇꯩꯒꯤ ꯐꯦꯃꯤꯂꯤ ꯃꯦꯝꯕꯔ ꯑꯃ ꯑꯣꯏꯔꯒ ꯅꯨꯡꯉꯥꯏꯅ ꯂꯩꯖꯔꯦ ꯑꯩꯒꯤ ꯏꯅꯥꯛꯇ ꯏꯃꯥꯁꯨ ꯑꯗꯨꯝ ꯂꯥꯛꯑꯦ ꯃꯣꯏꯅꯁꯨ ꯑꯩꯁꯦ ꯌꯥꯝꯅ ꯅꯨꯡꯁꯤꯕꯤ ꯃꯩꯇꯩꯁꯤꯡꯗꯨꯅ ꯑꯩꯕꯨ ꯃꯆꯦ ꯃꯆꯟꯗꯧꯅ ꯌꯥꯝꯅ ꯂꯨꯅ ꯅꯨꯡꯁꯤꯅ ꯇꯧꯕꯤ ꯏꯅꯥꯎ ꯑꯇꯣꯝꯕꯗꯤ ꯏꯕꯣꯛꯅ ꯂꯧꯈ꯭ꯔꯦ ꯌꯥꯏꯃꯗꯤ ꯏꯃꯥꯒ ꯑꯩꯒꯅ ꯌꯦꯡꯖꯔꯦ ꯏꯁꯣꯔꯅ ꯅꯨꯡꯁꯤꯕꯤꯗꯨꯅ ꯍꯧꯖꯤꯛ ꯅꯨꯡꯉꯥꯏꯅ ꯂꯩꯔꯦ ꯍꯥꯟꯅꯗꯤ ꯑꯋꯥꯕ ꯁꯔꯨꯛ ꯑꯣꯏꯔꯝꯃꯕꯁꯨ ꯍꯧꯖꯤꯛꯇꯤ ꯅꯨꯡꯉꯥꯏꯕ ꯁꯔꯨꯛ ꯑꯃ ꯑꯣꯏꯔꯦ ꯆꯦꯆꯦꯒꯤ ꯆꯦꯅꯦꯜꯁꯦ ꯑꯩꯅ ꯑꯗꯨꯝ ꯇꯥꯕ ꯅꯨꯡꯉꯥꯏ ꯆꯦꯒꯤ ꯈꯣꯟꯖꯦꯜꯁꯦ ꯌꯥꯝꯅ ꯉꯥꯎꯖꯩ ꯆꯦꯒꯤ ꯁꯕꯁꯀ꯭ꯔꯥꯏꯕꯔꯁꯨ ꯑꯃꯅꯦ ꯑꯩꯁꯨ ꯃꯅꯤꯄꯨꯔꯤ ꯋꯥꯔꯤ ꯁꯤꯡꯕꯨꯟꯕꯨ ꯊꯥꯒꯠꯆꯔꯤ ꯃꯌꯥꯝꯅꯁꯨ ꯁꯄꯣꯔꯠ ꯇꯧꯕꯤꯔꯝꯃꯣ ꯑꯩꯅ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯌꯨ ꯍꯩꯇ ꯏꯖꯕꯅꯦ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ ꯏꯅꯥꯎꯅ ꯑꯩꯒꯤ ꯆꯦꯅꯦꯜ ꯑꯁꯤꯕꯨ ꯇꯥꯕꯤꯕ ꯆꯦꯅꯦꯜ ꯑꯁꯤꯕꯨ ꯄꯨꯛꯅꯤꯡ ꯊꯧꯒꯠꯄꯤꯕꯒꯤꯗꯃꯛ ꯏꯅꯥꯎꯕꯨꯁꯨ ꯊꯥꯒꯠꯆꯔꯤ ꯏꯅꯥꯎꯒꯤ ꯇꯨꯡꯒꯤ ꯄꯨꯟꯁꯤꯗꯁꯨ ꯅꯨꯡꯉꯥꯏ ꯌꯥꯏꯐꯅ ꯏꯪꯅ ꯆꯤꯛꯅ ꯄꯥꯟꯕ ꯉꯝꯕ ꯑꯣꯏꯖꯔꯣ ꯑꯔꯣꯏꯕꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ